ꯆꯤꯐ ꯃꯤꯅꯤꯁꯇꯔ ꯕꯤꯔꯦꯟ ꯈꯛꯀꯤ ꯊꯧꯗꯥꯡ ꯑꯣꯏꯒꯗꯧꯔꯤꯕ꯭ꯔꯥ? MLA 50ꯗꯨ ꯆꯠꯄꯤꯌꯨꯅ꯫ ꯃꯈꯣꯏꯁꯨ ꯅꯣꯡꯃꯩ ꯃꯔꯨꯅ ꯄꯥꯟꯒꯦꯔꯥ, ꯀꯥꯞꯅꯒꯦꯔꯥ, ꯁꯤꯒꯦꯔꯥ, ꯅꯥꯒꯦꯔꯥ, ꯌꯦꯛꯀꯦꯔꯥ ꯇꯧꯕ ꯌꯥꯏ ꯀꯩꯅꯣ꯫ ꯑꯩꯈꯣꯏꯒꯤ ꯃꯤꯆꯝ ꯃꯌꯥꯝ ꯁꯤꯈ꯭ꯔꯦ, ꯃꯤꯆꯝꯗꯤ ꯁꯤꯕ ꯌꯥꯗꯦ, ꯑꯩꯈꯣꯏꯗꯤ ꯁꯤꯕ ꯌꯥꯏ ꯍꯥꯏꯕ ꯋꯥꯈꯜꯁꯦ ꯃꯣꯏꯗ ꯍꯧꯖꯤꯛ ꯐꯥꯎꯕ ꯆꯦꯟꯗ꯭ꯔꯤꯕ ꯃꯔꯝ ꯀꯔꯤꯒꯤꯅꯣ? ꯀꯔꯤ ꯀ꯭ꯔꯦꯁ ꯑꯣꯏꯔꯣ, ꯑꯃ ꯑꯣꯏꯔꯣ, ꯑꯃ ꯑꯣꯏꯔꯣ, ꯃꯥꯅ ꯑꯗꯨ ꯇꯧꯔꯦ, ꯃꯥꯅ ꯑꯗꯥ ꯇꯧꯔꯦ, ꯑꯗꯨ, ꯑꯗꯨ, ꯑꯗꯨ ꯑꯩꯈꯣꯏ ꯇꯥꯅꯤꯡꯗ꯭ꯔꯦ꯫ ꯆꯨꯔꯆꯥꯟꯄꯨꯔꯗ ꯑꯗꯨꯒꯨꯝꯕ ꯍꯧꯈꯤꯕ ꯃꯦꯒꯤ ꯇꯥꯡ 3ꯗ ꯊꯣꯛꯈꯤꯕ ꯊꯧꯗꯣꯛꯇꯣ ꯑꯩꯅ ꯀꯩꯗꯧꯔꯛꯀꯦ ꯌꯦꯡꯉꯣꯅ ꯈꯨꯗꯣꯝꯕꯤ ꯁꯤꯡꯕꯒꯤ ꯃꯍꯨꯠꯇ ꯑꯍꯦꯟꯕ ꯐꯣꯔꯁ ꯊꯥꯖꯤꯜꯂꯝꯃꯒ ꯂꯣꯏꯁꯤꯜꯂꯝꯕ ꯇꯥꯔꯒꯗꯤ ꯉꯁꯤꯒꯤ ꯁꯤꯒꯨꯝꯕ ꯂꯥꯏꯕꯛ ꯊꯤꯕ ꯊꯧꯗꯣꯛꯁꯦ ꯃꯈꯥ ꯇꯥꯅ ꯊꯣꯛꯑꯝꯗꯕꯁꯨ ꯌꯥꯏ꯫ ꯑꯗꯨꯕꯨ ꯍꯧꯖꯤꯛ ꯖꯤꯔꯤꯗ ꯑꯣꯏꯔꯤꯕ ꯐꯤꯕꯝꯁꯤꯗ ꯑꯩꯈꯣꯏ ꯑꯗꯨꯛꯀꯤ ꯃꯇꯤꯛ ꯂꯥꯡꯇꯛꯅꯩ꯫ ꯋꯥꯐꯝꯁꯤꯗ ꯂꯩꯔꯤꯕ ꯗꯣꯂꯥ ꯗꯣꯂꯤ, ꯀꯣꯡꯒ꯭ꯔꯦꯁꯄꯨ ꯑꯣꯏꯔꯣ, BJPꯕꯨ ꯑꯣꯏꯔꯣ, ꯂꯩꯉꯥꯛꯄꯨ ꯑꯣꯏꯔꯣ, ꯂꯩꯉꯥꯛ ꯌꯥꯎꯗꯕꯕꯨ ꯑꯣꯏꯔꯣ, ꯃꯅꯤꯄꯨꯔꯗ ꯂꯩꯔꯤꯕ MLA 10ꯅ ꯁꯦꯄꯔꯦꯠ ꯇꯥꯟꯈ꯭ꯔꯒꯁꯨ ꯂꯩꯍꯧꯔꯤꯕ MLA 50ꯅ ꯀꯩꯗꯧ ꯂꯩꯒꯦ? ꯖꯤꯔꯤ ꯀꯟꯕꯗ ꯆꯤꯐ ꯃꯤꯅꯤꯁꯇꯔ ꯕꯤꯔꯦꯟ ꯈꯛꯀꯤ ꯊꯧꯗꯥꯡ ꯑꯣꯏꯒꯗꯧꯔꯤꯕ꯭ꯔꯥ? MLA 50ꯗꯨ ꯆꯠꯄꯤꯌꯨꯅ꯫ ꯃꯈꯣꯏꯁꯨ ꯅꯣꯡꯃꯩ ꯃꯔꯨꯅ ꯄꯥꯟꯒꯦꯔꯥ, ꯀꯥꯞꯅꯒꯦꯔꯥ, ꯁꯤꯒꯦꯔꯥ, ꯅꯥꯒꯦꯔꯥ, ꯌꯦꯛꯀꯦꯔꯥ ꯇꯧꯕ ꯌꯥꯏ ꯀꯩꯅꯣ꯫ ꯑꯩꯈꯣꯏꯒꯤ ꯃꯤꯆꯝ ꯃꯌꯥꯝ ꯁꯤꯈ꯭ꯔꯦ, ꯃꯤꯆꯝꯗꯤ ꯁꯤꯕ ꯌꯥꯗꯦ, ꯑꯩꯈꯣꯏꯗꯤ ꯁꯤꯕ ꯌꯥꯏ ꯍꯥꯏꯕ ꯋꯥꯈꯜꯁꯦ ꯃꯣꯏꯗ ꯍꯧꯖꯤꯛ ꯐꯥꯎꯕ ꯆꯦꯟꯗ꯭ꯔꯤꯕ ꯃꯔꯝ ꯀꯔꯤꯒꯤꯅꯣ? ꯀꯔꯤꯒꯤꯗꯃꯛꯇ ꯖꯤꯔꯤꯗꯨ ꯍꯧꯖꯤꯛ ꯐꯥꯎꯕ ꯂꯥꯡꯇꯛꯅꯅ ꯂꯩꯍꯟꯕꯅꯣ? ꯖꯤꯔꯤꯗ ꯑꯁꯨꯛ ꯌꯥꯝꯅ ꯅꯣꯡꯃꯩ ꯃꯔꯨ ꯑꯃ ꯄꯥꯟ ꯇꯥꯔꯗꯤ ꯖꯤꯔꯤꯗ ꯑꯗꯨ ꯅꯣꯡꯃꯩ ꯃꯔꯨꯗꯨ ꯂꯧꯊꯣꯛꯅꯕꯒꯤ ꯐꯦꯁꯤꯂꯤꯇꯤ ꯃꯦꯗꯤꯀꯦꯜ ꯇꯤꯝꯗ ꯂꯩꯇꯦ꯫ ꯑꯗꯨꯒꯨꯝꯕ ꯃꯦꯗꯤꯀꯦꯜ ꯇꯤꯝꯗꯣ ꯍꯧꯖꯤꯛ ꯈꯨꯗꯛꯇ ꯏꯃꯤꯗꯤꯌꯦꯠꯂꯤ ꯊꯥꯖꯤꯟꯕꯤꯌꯨ꯫ ꯑꯍꯦꯟꯕ ꯁ꯭ꯇꯦꯠ ꯐꯣꯔꯁ ꯊꯥꯖꯤꯟꯕꯤꯌꯨ꯫ ꯊꯥꯖꯈꯤꯕ ꯁ꯭ꯇꯦꯠ ꯐꯣꯔꯁ ꯈꯔ ꯈꯛꯇꯨꯅꯗꯤ ꯃꯗꯨꯗ ꯃꯥꯌꯣꯛꯅꯕꯒꯤ ꯈꯨꯗꯣꯡꯊꯤꯕ ꯂꯩꯔꯤ ꯍꯥꯏꯕꯁꯦ ꯄ꯭ꯔꯖꯥ ꯑꯣꯏꯔꯤꯕ ꯀꯩꯁꯨ ꯈꯪꯗꯕ ꯑꯩꯈꯣꯏ ꯐꯥꯎꯕ ꯈꯪꯉꯤ꯫ ꯂꯩꯉꯥꯛꯅ ꯀꯩꯗꯧꯕ ꯂꯩ? ꯂꯩꯉꯥꯛ ꯈꯛꯇ ꯅꯠꯇꯦ, ꯂꯩꯔꯤꯕ ꯀꯣꯡꯒ꯭ꯔꯦꯁ ꯑꯣꯏꯔꯣ, ꯑꯃ ꯑꯣꯏꯔꯣ, ꯑꯃ ꯑꯣꯏꯔꯣ, ꯃꯥꯅ ꯑꯗꯨ ꯇꯧꯔꯦ, ꯃꯥꯅ ꯑꯗꯥ ꯇꯧꯔꯦ, ꯑꯗꯨ, ꯑꯗꯨ, ꯑꯗꯨ ꯑꯩꯈꯣꯏ ꯇꯥꯅꯤꯡꯗ꯭ꯔꯦ꯫ ꯃꯅꯤꯄꯨꯔ ꯀꯟꯕꯗ ꯕꯤꯔꯦꯟ ꯈꯛꯇꯅ ꯀꯟꯅꯤ ꯍꯥꯏꯕꯒꯤ ꯋꯥꯐꯝ ꯂꯩꯇꯦ꯫ ꯃꯅꯤꯄꯨꯔ ꯀꯟꯕꯗ ꯃꯣꯏ 50ꯒꯤ ꯑꯆꯧꯕ ꯗꯥꯏꯇ ꯂꯩ ꯍꯥꯏꯕꯁꯦ ꯊꯋꯥꯏ ꯃꯌꯥꯝꯒꯤ ꯁꯥꯏꯠꯇꯒꯤ ꯍꯥꯏꯖꯔꯤ꯫